ꯀꯪꯂꯩꯄꯥꯛꯀꯤ ꯈꯣꯟꯖꯦꯜ ꯍꯥꯏꯔꯤꯕ ꯌꯨꯇꯨꯕ ꯆꯦꯅꯦꯜ ꯑꯁꯤꯕꯨ ꯌꯦꯡꯕꯤꯔꯝꯂꯤꯕ ꯑꯃꯁꯨꯡ ꯇꯥꯕꯤꯔꯝꯂꯤꯕ ꯈ꯭ꯋꯥꯏ ꯄꯨꯝꯅꯃꯛꯄꯨ ꯑꯍꯥꯟꯕꯃꯛꯇꯗ ꯀꯪꯂꯩꯄꯥꯛꯀꯤ ꯈꯣꯟꯖꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ UNLFꯄꯨ ꯀꯪꯂꯩ ꯃꯤꯌꯥꯝꯗ ꯂꯥꯟꯅ ꯎꯍꯟꯅꯕ ꯍꯣꯠꯅꯩ ꯍꯥꯏꯕꯒꯤꯗꯃꯛꯇ ꯌꯥꯝꯕꯦꯝ ꯂꯥꯕ ꯁꯤꯅꯤꯌꯔ ꯖꯔꯅꯦꯂꯤꯁꯄꯨ ꯉꯁꯤ ꯀꯪꯂꯩ ꯃꯤꯌꯥꯝ ꯈꯪꯅ ꯁꯦꯡꯗꯣꯛꯍꯟꯈ꯭ꯔꯦ꯫ ꯆꯍꯤ 60 ꯍꯦꯟꯅ ꯃꯅꯤꯄꯨꯔꯒꯤ ꯅꯤꯡꯇꯝ ꯂꯥꯟ ꯍꯧꯗꯨꯅ ꯂꯥꯛꯂꯤꯕ, ꯃꯥꯡꯖꯤꯜ ꯊꯥꯗꯨꯅ ꯂꯥꯛꯂꯤꯕ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠꯅ ꯍꯟꯗꯛ ꯚꯥꯔꯠ ꯁꯔꯀꯥꯔꯒ ꯁꯤꯖꯐꯥꯌꯔ ꯇꯧꯔꯒ ꯈꯨꯌꯦꯛ ꯄꯤꯅꯔꯒ ꯑꯋꯥꯡꯕ ꯊꯥꯛꯇ ꯅꯤꯡꯇꯝ ꯑꯁꯤ ꯄꯣꯂꯤꯇꯤꯀꯦꯜ ꯗꯥꯏꯂꯣꯒ ꯑꯃꯗ ꯄꯨꯔꯛꯅꯕ ꯍꯣꯠꯅꯔꯤꯕ UNLFꯄꯨ ꯑꯩꯅ ꯉꯔꯥꯡ ꯅꯍꯥꯟ ꯈꯨꯠ ꯊꯥꯡꯒꯠꯄ ꯁꯔꯦꯟꯗꯔ ꯒ꯭ꯔꯨꯞ ꯍꯥꯏꯅ ꯍꯥꯏꯔꯨꯕꯗꯨ ꯑꯩꯒꯤ ꯑꯔꯥꯟꯕꯅꯤ, ꯑꯩ ꯑꯁꯣꯏꯕꯅꯤ꯫ ꯑꯗꯨ ꯑꯩ ꯋꯤꯗ꯭ꯔꯣ ꯇꯧꯖꯔꯦ, ꯂꯥꯜꯂꯦ ꯍꯥꯏꯖꯔꯤ ꯃꯌꯥꯝꯗ, UNLF ꯑꯃꯁꯨꯡ ꯃꯅꯤꯄꯨꯔ ꯃꯌꯥꯝꯗ꯫ ꯑꯗꯨꯒ ꯑꯩꯈꯣꯏ ꯉꯔꯥꯡ ꯅꯍꯥꯟ ꯑꯩꯅ TV discussion ꯑꯃꯗ ꯍꯧꯈꯤꯕ ꯆꯍꯤꯒꯤ ꯑꯣꯛꯇꯣꯕꯔꯒꯤ ꯇꯥꯡ 2ꯗ ꯀꯥꯡꯄꯣꯛꯄꯤꯗ ꯁꯣꯏꯗꯅ ꯐꯥꯔꯨꯕ ꯃꯩꯇꯩ ꯑꯅꯤꯒ ꯀꯨꯀꯤ 11 ꯑꯃꯁꯨꯡ ꯃꯥꯔꯛ ꯍꯥꯎꯀꯤꯞ ꯌꯥꯎꯅ ꯈꯨꯠꯁꯤꯟꯅꯒꯗ꯭ꯔꯥ ꯍꯥꯏꯅ ꯏꯔꯨꯕꯗꯨꯗ ꯅꯨꯡꯗꯥꯡꯗ ꯐꯦꯁꯕꯨꯛ ꯄꯣꯁꯇꯨ ꯂꯧꯊꯣꯛꯎ ꯍꯥꯏꯗꯨꯅ ꯂꯥꯛꯂꯤꯕ ꯈꯨꯠꯂꯥꯏ ꯄꯥꯏꯕꯁꯤꯡ ꯑꯗꯨ ꯃꯈꯣꯏꯅ ꯑꯩꯈꯣꯏ UNLF ꯄꯥꯝꯕꯩꯅꯤ ꯍꯥꯏꯅ ꯍꯥꯏꯔꯝꯈꯤꯕ ꯂꯩꯇꯦ꯫ ꯑꯩꯅ ꯁꯨꯝ ꯁꯥꯗꯨꯅ ꯑꯗꯨꯝ ꯍꯥꯏꯈꯤꯕꯅꯤ꯫ ꯃꯗꯨꯒꯤ ꯃꯇꯥꯡꯗꯁꯨ ꯑꯩ ꯂꯥꯜꯂꯦ ꯍꯥꯏꯖꯒꯦ꯫ ꯑꯩ ꯃꯤꯁꯇꯦꯛꯅꯤ, ꯃꯗꯨ ꯃꯤꯁꯇꯦꯛ ꯑꯗꯨ ꯉꯥꯛꯄꯤꯌꯨ ꯍꯥꯏꯅ ꯍꯥꯏꯖꯒꯦ꯫ ꯑꯗꯨꯒ ꯑꯩꯅ ꯑꯃꯨꯛ ꯃꯈꯥ ꯇꯥꯅ ꯁꯨꯃꯥꯏꯅ ꯇꯧꯗꯅ ꯁꯣꯏꯕ ꯈꯣꯠꯄꯒꯤ ꯌꯥꯕꯒꯤ ꯗꯤꯁꯀꯁꯟ ꯀꯔꯤꯒꯨꯝꯕ ꯑꯝꯇ ꯌꯥꯎꯖꯔꯛꯑꯣꯏ ꯉꯁꯤꯗꯒꯤ ꯍꯧꯅ꯫ ꯃꯣꯏꯒꯤ ꯑꯁꯣꯏꯕꯁꯦ ꯁꯣꯏꯈ꯭ꯔꯦ꯫ ꯑꯗꯨꯒ UNLF ꯄꯥꯝꯕꯩꯗ ꯑꯩꯅ ꯂꯥꯜꯂꯦ ꯍꯥꯏꯖꯔꯤ, ꯁꯣꯔꯤ ꯍꯥꯏꯖꯔꯤ꯫ ꯃꯅꯤꯄꯨꯔ ꯃꯌꯥꯝꯅꯁꯨ ꯉꯥꯛꯄꯤꯌꯨ ꯍꯥꯏꯖꯔꯤ꯫ ꯃꯇꯥꯡ ꯑꯁꯤꯗ ꯄꯥꯎꯃꯤꯁꯤꯡꯒ ꯃꯍꯥꯛꯀꯤ ꯏꯃꯨꯡ ꯃꯅꯨꯡꯒ ꯎꯅꯔꯨꯕꯗ ꯃꯍꯥꯛꯀꯤ ꯏꯃꯨꯡ ꯃꯅꯨꯡꯅ ꯐꯣꯡꯗꯣꯔꯛꯄ ꯋꯥꯐꯝꯁꯤꯡ ꯑꯗꯨꯁꯨ ꯃꯌꯥꯝꯗ ꯑꯃꯨꯛ ꯊꯝꯖꯒꯦ꯫ ꯑꯩꯒꯤ ꯌꯪꯒꯔ ꯕ꯭ꯔꯗꯔ ꯌꯥꯝꯕꯦꯝ ꯂꯥꯕ ꯁꯤꯡ ꯀꯧꯏ꯫ ꯃꯥꯁꯤ ꯃꯌꯥꯝꯅ ꯈꯪꯕ ꯁꯛꯅꯤ꯫ ꯃꯅꯤꯄꯨꯔꯒꯤ ꯁꯤꯅꯤꯌꯔ ꯖꯔꯅꯦꯂꯤꯁꯅꯤ, ꯑꯗꯨꯒ ꯍ꯭ꯌꯨꯃꯦꯟ ꯔꯥꯏꯠꯀꯤ ꯃꯦꯝꯕꯔ ꯆꯍꯤ 5 ꯂꯩꯔꯝꯕꯅꯤ꯫ ꯑꯗꯨꯅ ꯌꯥꯝꯕꯦꯝ ꯂꯥꯕꯅ ꯃꯅꯤꯄꯨꯔꯒꯤ ꯄ꯭ꯔꯖꯥꯗ ꯐꯖꯅ ꯅ꯭ꯌꯨꯁꯀꯤ ꯃꯇꯥꯡꯗ ꯐꯖꯅ ꯐꯖꯅ ꯉꯥꯡꯗꯅ ꯈꯪꯍꯜꯂꯤ꯫ ꯑꯗꯨꯕꯨ ꯉꯔꯥꯡ ꯃꯅꯤꯄꯨꯔꯒꯤ ꯄ꯭ꯔꯖꯥꯒꯤ ꯁꯦꯕꯥ ꯇꯧꯕꯗ ꯅꯣꯔꯠ ꯏꯁ ꯅ꯭ꯌꯨꯁ ꯆꯦꯅꯦꯜꯗ ꯏꯟꯇꯔꯚ꯭ꯌꯨ ꯍꯥꯏꯒꯗ꯭ꯔꯥ, ꯒ꯭ꯔꯨꯞ ꯗꯤꯁꯀꯁꯟꯗ ꯍꯧꯖꯤꯛꯀꯤ ꯂꯩꯔꯤꯕ ꯁꯔꯀꯥꯔꯁꯤ ꯀꯔꯝ ꯀꯥꯟꯗ ꯐꯣꯔꯝ ꯇꯧꯒꯗꯧꯅꯣ ꯍꯥꯏꯕ ꯃꯇꯥꯡ ꯗꯤꯁꯀꯁꯟ ꯑꯃ ꯇꯧꯔꯝꯃꯤ ꯄꯨꯡ 1꯫ ꯑꯗꯨꯒ ꯗꯤꯁꯀꯁꯟ ꯇꯧꯔ ꯃꯇꯨꯡꯗ ꯌꯨꯝꯗ ꯍꯜꯂꯛꯑꯦ ꯄꯨꯡ 9ꯗ꯫ ꯑꯗꯨꯒ ꯑꯌꯨꯛ ꯉꯟꯇꯥ ꯄꯨꯡ 3:30ꯗ ꯄꯥꯈꯪ 20ꯃꯨꯛ ꯅꯣꯡꯃꯩ ꯄꯥꯏꯕ ꯂꯥꯛꯑꯒ ꯃꯌꯨꯝꯗꯨ ꯊꯣꯡ ꯒꯦꯠꯁꯨ ꯂꯣꯟꯕ, ꯃꯥꯒꯤ ꯃꯁꯥꯒꯤ ꯌꯨꯝꯒꯤ ꯒꯦꯠ ꯂꯣꯟꯕ ꯃꯌꯥꯝꯗꯨ ꯀꯗꯥꯏꯗꯒꯤ ꯀꯥꯔꯛꯄꯅꯣ ꯆꯪꯉꯒ ꯃꯥꯕꯨ ꯄꯨꯡ 3:30ꯗ ꯃꯌꯨꯝꯗꯒꯤ ꯄꯨꯈ꯭ꯔꯦ꯫ ꯅꯥꯏꯠ ꯁꯨꯠꯇ ꯆꯄꯜ ꯑꯃ ꯇꯧꯔꯒ, ꯑꯗꯨꯒ ꯋꯥꯔꯝ ꯀ꯭ꯂꯣꯠꯁꯨ ꯌꯧꯗꯅ ꯃꯥꯒꯤ ꯃꯤꯁꯦꯁ ꯖꯦꯁꯤꯒꯤ ꯃꯃꯥꯡꯗꯒꯤ ꯄꯨꯔ ꯆꯠꯈ꯭ꯔꯦ꯫ ꯍꯧꯖꯤꯛ ꯐꯥꯎꯕ ꯌꯥꯝꯕꯦꯝ ꯂꯥꯕꯒꯤ ꯈꯕꯔ ꯑꯃꯐꯥꯎ ꯐꯪꯗꯦ, ꯀꯗꯥꯏꯗ ꯂꯩ ꯍꯥꯏꯕ ꯈꯪꯗꯦ꯫ ꯑꯗꯨꯅ ꯑꯌꯨꯛ ꯉꯟꯇꯥꯗ ꯑꯩꯉꯣꯟꯗ ꯐꯣꯟ ꯂꯥꯛꯏ, ꯖꯦꯁꯤꯗꯒꯤ꯫ ꯐꯣꯟꯗꯨꯒꯤ ꯃꯇꯨꯡ ꯏꯟꯅ ꯑꯩꯅ ꯆꯠꯂꯒ ꯏꯝꯐꯥꯜꯒꯤ ꯄꯨꯂꯤꯁꯇ, OC Imphal ꯄꯨꯂꯤꯁ ꯁ꯭ꯇꯦꯁꯟꯗ ꯔꯤꯄꯣꯔꯠ ꯇꯧꯔꯝꯃꯦ꯫ ꯑꯗꯨꯒ ꯄꯨꯂꯤꯁꯅ ꯍꯧꯖꯤꯛ ꯀꯟꯅ ꯊꯤꯒꯠꯂꯤ꯫ ꯑꯗꯨ ꯍꯧꯖꯤꯛ ꯐꯥꯎꯕ ꯌꯥꯝꯕꯦꯝ ꯂꯥꯕꯒꯤ ꯄꯥꯎ ꯑꯃꯐꯥꯎ ꯇꯥꯗꯦ꯫ ꯑꯁꯤꯅ ꯑꯍꯥꯟꯕꯒꯤ ꯁꯔꯨꯛꯇꯨꯅꯤ꯫ ꯑꯗꯨꯒ ꯑꯁꯤ ꯃꯃꯥꯡꯗ ꯐꯅ ꯌꯥꯝꯅ ꯖꯔꯅꯦꯂꯤꯁ ꯑꯃꯕꯨ ꯍꯦꯔꯦꯁ ꯇꯧꯕ, ꯑꯗꯨ ꯃꯥ ꯑꯅꯥꯕ ꯌꯦꯡꯕ ꯑꯣꯏꯅ ꯃꯣꯡꯖꯝꯗ ꯂꯩꯔꯝꯃꯤ, ꯃꯗꯨꯗꯁꯨ ꯅꯣꯡꯃꯩ ꯀꯥꯞꯁꯜꯂꯛꯑꯦ ꯍꯣꯁꯄꯤꯇꯥꯜꯗꯨꯗ꯫ ꯑꯗꯨꯗꯒꯤ ꯊꯣꯛꯂꯒ ꯌꯨꯝꯗ ꯂꯩꯔꯕꯅꯤ꯫ ꯑꯗꯒꯤ ꯃꯆꯥꯅꯨꯄꯤ ꯂꯨꯍꯣꯡꯕ ꯃꯇꯝꯗꯁꯨ ꯃꯥꯕꯨ ꯍꯦꯔꯦꯁꯃꯦꯟ ꯇꯧꯏ꯫ ꯑꯗꯨꯅ ꯊ꯭ꯔꯦꯇꯟ ꯇꯧꯔꯒ ꯃꯉꯣꯟꯗ ꯑꯦꯄꯣꯂꯣꯖꯥꯏꯁ ꯇꯧꯍꯜꯂꯤ꯫ ꯑꯗꯨꯒꯤ ꯃꯇꯨꯡꯗꯁꯨ ꯃꯥꯒꯤ ꯌꯨꯝꯗꯁꯨ ꯅꯣꯡꯃꯩ ꯀꯥꯞꯄꯒꯤ ꯁꯥꯏꯟ ꯂꯩ꯫ ꯑꯗꯨꯅ ꯖꯔꯅꯦꯂꯤꯁ ꯑꯃꯅ ꯄ꯭ꯔꯖꯥꯒꯤ ꯁꯦꯕꯥ ꯇꯧꯕꯗ ꯍꯦꯔꯦꯁꯃꯦꯟ ꯇꯧꯕꯁꯤ ꯈꯤꯇꯪ ꯍꯦꯟꯃꯜꯂꯦ꯫ ꯑꯗꯨꯅ ꯄ꯭ꯔꯖꯥꯗꯁꯨ ꯑꯦꯄꯤꯜ ꯇꯧꯖꯩ, ꯖꯔꯅꯦꯂꯤꯁ ꯃꯌꯥꯝꯁꯨ ꯑꯦꯄꯤꯜ ꯇꯧꯖꯩ, ꯃꯁꯤ ꯄ꯭ꯔꯖꯥ ꯌꯥꯝꯕꯦꯝ ꯂꯥꯕꯕꯨ ꯊꯨꯅ ꯊꯥꯗꯣꯛꯍꯟꯕꯤꯔꯛꯎ, ꯁꯦꯐꯂꯤ ꯊꯥꯗꯣꯛꯍꯟꯕꯤꯔꯛꯎ꯫ ꯑꯗꯨꯒ ꯖꯔꯅꯦꯂꯤꯁꯇ ꯇ꯭ꯔꯕꯜ ꯇꯧꯕꯤꯒꯅꯨ꯫ ꯄ꯭ꯔꯖꯥꯒꯤ ꯁꯦꯕꯥ ꯇꯧꯕꯅꯤ, ꯄ꯭ꯔꯖꯥꯒꯤ ꯁꯦꯕꯥ ꯇꯧꯕꯒꯤꯗꯃꯛꯇ ꯃꯤꯕꯨ ꯇ꯭ꯔꯕꯜ ꯇꯧꯕꯤꯕ ꯌꯥꯗꯦ ꯍꯥꯏꯅ ꯑꯦꯄꯤꯜ ꯇꯧꯖꯔꯤ꯫ ꯌꯥꯝꯕꯦꯝ ꯂꯥꯕꯕꯨ ꯊꯨꯅ ꯊꯥꯗꯣꯛꯍꯟꯕꯤꯌꯨ ꯍꯥꯏꯅ ꯍꯟꯅ ꯍꯟꯅ ꯈꯨꯔꯨꯝꯖꯔꯤ꯫ ꯈꯨꯠꯂꯥꯏ ꯂꯥꯛꯈꯤ ꯍꯥꯏꯕꯗꯨꯒꯤ ꯑꯣꯏꯅ ꯐꯪꯕ ꯚꯤꯗꯤꯑꯣ ꯐꯨꯇꯦꯖꯅꯤ꯫ ꯍꯥꯏꯔꯤꯕ CCTVꯁꯤꯗꯒꯤ ꯐꯪꯂꯤꯕ ꯚꯤꯗꯤꯑꯣ ꯐꯨꯇꯦꯖ ꯑꯁꯤꯅ ꯀꯌꯥꯝ ꯌꯥꯝꯅ ꯆꯨꯝꯕꯅꯣ ꯑꯗꯨꯒ ꯀꯌꯥꯝ ꯌꯥꯝꯅ ꯂꯥꯟꯕꯅꯣ ꯍꯥꯏꯕꯗꯨꯗꯤ ꯆꯞ ꯆꯥꯅ ꯈꯪꯕ ꯉꯝꯗ꯭ꯔꯕꯁꯨ, ꯍꯧꯖꯤꯛ ꯐꯥꯎꯕꯗ ꯁꯣꯁꯤꯌꯦꯜ ꯃꯦꯗꯤꯌꯥꯁꯤꯡꯗ ꯚꯥꯏꯔꯦꯜ ꯀꯟꯅ ꯑꯣꯏꯔꯛꯂꯤꯕ ꯚꯤꯗꯤꯑꯣ ꯐꯨꯇꯦꯖ ꯑꯗꯨꯅꯤ꯫ ꯃꯌꯥꯝ ꯉꯥꯏꯍꯥꯛꯇꯪ ꯃꯤꯠꯌꯦꯡ ꯇꯥꯃꯤꯟꯅꯁꯤ꯫ ꯃꯊꯪꯗꯅ ꯃꯅꯤꯄꯨꯔꯗ ꯍꯧꯖꯤꯛ ꯑꯣꯏꯔꯛꯂꯤꯕ ꯄꯣꯂꯤꯇꯤꯀꯦꯜ ꯀ꯭ꯔꯥꯏꯁꯤꯁ ꯑꯁꯤꯗ ꯑꯣꯏꯔꯛꯂꯤꯕ ꯐꯤꯕꯝ ꯑꯁꯤꯒꯤ ꯄꯥꯎ ꯃꯇꯦꯛ ꯑꯃꯇꯪ ꯃꯌꯥꯝꯗ ꯊꯝꯖꯒꯦ꯫ ꯃꯅꯤꯄꯨꯔꯒꯤ CMꯅ ꯔꯤꯖꯥꯏꯅꯦꯁꯟ ꯄꯤꯈ꯭ꯔꯕ ꯃꯇꯨꯡꯗ ꯅꯧꯅ ꯁꯦꯝꯂꯛꯀꯗꯧꯔꯤꯕ ꯂꯩꯉꯥꯛ ꯑꯗꯨꯒ ꯄꯨꯟꯅ ꯆꯠꯃꯤꯟꯅꯒꯅꯤ ꯍꯥꯏꯔꯨꯕ ꯅꯨꯔ ꯍꯁꯟ, ꯃꯍꯥꯛꯀꯤ ꯄꯥꯔꯇꯤꯅ ꯃꯍꯥꯛꯄꯨ ꯑꯦꯛꯁꯄ꯭ꯂꯦꯅꯦꯁꯟ ꯇꯧꯅꯕꯒꯤꯗꯃꯛꯇ ꯀꯧꯈꯠꯈ꯭ꯔꯦ꯫ ꯃ꯭ꯌꯥꯟꯃꯥꯔ ꯍꯥꯏꯕ ꯂꯝꯗꯝ ꯑꯁꯤꯗ ꯀꯨꯀꯤ ꯃꯆꯥꯁꯤꯡꯅ ꯃꯀꯣꯛ ꯃꯃꯩ ꯈꯪꯗꯕ ꯃꯈꯩ ꯍꯤꯡꯅꯅꯕ ꯀꯣꯏꯆꯦꯟ ꯆꯦꯜꯂꯤꯕ ꯚꯤꯗꯤꯑꯣ ꯐꯨꯇꯦꯖ ꯑꯁꯤꯅ ꯑꯔꯣꯏꯕ ꯑꯣꯏꯅ ꯊꯝꯖꯔꯒ ꯃꯌꯥꯝꯗꯒꯤ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫